ꯅꯤꯡꯊꯤꯕꯤ ꯂꯥꯏꯖꯗ ꯑꯣꯟꯁꯤꯟꯗꯨꯅ, "ꯈꯪꯗꯦꯗ ꯂꯥꯏꯖ, ꯏꯁꯥꯁꯦ ꯌꯥꯝ ꯆꯣꯛꯊꯩ ꯍꯟꯗꯛꯁꯦ, ꯃꯍꯧꯁꯥꯒ ꯃꯥꯟꯅꯗꯦ꯫" "ꯍꯣꯏ ꯏꯕꯦꯝꯃ, ꯃꯇꯝꯅꯅꯤ꯫ ꯑꯗꯣ ꯅꯪ ꯈꯛꯀꯤ ꯅꯠꯇꯦ, ꯃꯤꯄꯨꯝ ꯈꯨꯗꯤꯡꯒꯤꯅꯤ꯫ ꯅꯪꯒꯤ ꯍꯧꯖꯤꯛ ꯂꯩꯔꯤꯕ ꯁ꯭ꯇꯦꯖꯁꯤꯗ꯫" ꯋꯥꯗꯣ ꯍꯥꯏꯔꯒ ꯂꯥꯏꯖ ꯔꯤꯖꯜꯇꯨꯗ ꯌꯦꯡꯅ ꯌꯦꯡꯅ ꯃꯈꯥ ꯇꯥꯔꯛꯏ꯫ "ꯅꯪ ꯂꯥꯛꯑꯒ ꯄꯨꯟꯅ ꯌꯦꯡꯃꯤꯟꯅꯔꯒꯦꯅꯅꯦ ꯔꯤꯖꯜꯀꯥꯁꯦ ꯄꯥꯏꯔꯨꯗ꯭ꯔꯕꯅꯦ ꯏꯕꯦꯝꯃ꯫ ꯉꯁꯤ ꯅꯪꯅ ꯂꯥꯛꯏꯁꯦ ꯃꯇꯥꯡ ꯌꯥꯝ ꯆꯥꯔꯦ꯫ ꯑꯩꯁꯨ ꯗ꯭ꯌꯨꯇꯤ ꯂꯩꯇꯕꯒ꯫" ꯅꯤꯡꯊꯤꯕꯤ ꯅꯣꯛꯐꯦꯠ ꯇꯧꯅ, "ꯅꯪꯒꯤ ꯑꯍꯥꯡꯕ ꯌꯦꯡꯂꯒ ꯂꯥꯛꯄ ꯑꯗꯨꯅꯅꯤ꯫ ꯑꯗꯨꯅ ꯑꯣꯏ꯫" ꯋꯥꯗꯣ ꯍꯥꯏꯕ ꯂꯣꯏꯗ꯭ꯔꯦ, ꯂꯥꯏꯖ ꯅꯤꯡꯊꯤꯕꯤꯗ ꯇꯇꯨ ꯇꯇꯨ ꯌꯦꯡꯂꯛꯂꯝꯃꯤ꯫ ꯂꯥꯏꯖꯅ ꯍꯥꯏꯒꯦ ꯇꯧꯔꯝꯂꯒ ꯂꯣꯏꯁꯤꯟꯈꯤꯗꯕꯗꯨꯗ ꯅꯤꯡꯊꯤꯕꯤ ꯂꯥꯏꯖꯗ ꯑꯣꯟꯁꯤꯟꯗꯨꯅ, "ꯀꯩꯗꯧꯔꯒꯦ ꯂꯥꯏꯖ?" ꯂꯥꯏꯖ ꯅꯤꯡꯊꯤꯕꯤꯗ ꯅꯨꯡꯁꯤꯅ ꯌꯦꯡꯗꯨꯅ, "ꯕꯦ꯫" ꯅꯤꯡꯊꯤꯕꯤ ꯅꯣꯛꯐꯦꯠ ꯇꯧꯅ, "ꯀꯩꯗꯧꯔꯒꯦ? ꯋꯥꯗꯣ ꯍꯥꯏꯔꯣꯗꯅ, ꯔꯤꯖꯜꯇꯨꯁꯨ ꯈꯪꯈꯤꯒꯦꯕ꯫" ꯂꯥꯏꯖ ꯇꯞꯅ, "ꯀꯩ ꯌꯦꯟꯁꯥꯡ ꯆꯥꯔꯛꯀꯦ ꯅꯪꯕꯣ?" "ꯆꯥꯛꯀ ꯆꯥꯔꯛꯇ꯭ꯔꯤꯌꯦ꯫ ꯑꯗꯣ ꯅꯪ ꯀꯩꯗꯧꯔꯒꯦ? ꯀꯩꯗꯧꯔꯒꯦ ꯍꯥꯏꯋꯥꯅ ꯂꯥꯏꯖ?" ꯂꯥꯏꯖ ꯀꯩꯁꯨ ꯇꯧꯗꯦ ꯍꯥꯏꯗꯨꯅ ꯐꯝꯂꯝꯕꯗꯨ ꯇꯞꯅ ꯍꯧꯒꯠꯇꯨꯅ ꯃꯥꯒꯤ ꯇꯦꯕꯜꯗ ꯂꯩꯔꯤꯕ ꯏꯁꯤꯡ ꯕꯣꯇꯜꯗꯨ ꯂꯧꯗꯨꯅ ꯏꯁꯤꯡ ꯌꯥꯎꯝ ꯑꯃ ꯊꯛꯆꯤꯜꯂꯤ꯫ ꯂꯥꯏꯖꯒꯤ ꯃꯇꯧꯗꯨꯗ ꯅꯤꯡꯊꯤꯕꯤꯁꯨ ꯆꯤꯡꯅꯅ ꯐꯝꯂꯝꯕꯗꯒꯤ ꯍꯧꯒꯠꯇꯨꯅ ꯃꯈꯨꯠꯇꯨꯅ ꯂꯥꯏꯖꯒꯤ ꯂꯦꯡꯖꯨꯝꯗ ꯇꯞꯅ ꯊꯝꯂꯛꯂꯝꯃꯤ꯫ "ꯂꯥꯏꯖ, ꯀꯩꯗꯧꯔꯒꯦ ꯍꯥꯏꯌꯣ?" ꯂꯥꯏꯖ ꯀꯩꯁꯨ ꯇꯧꯗꯦ ꯍꯥꯏꯗꯨꯅ ꯃꯉꯛꯇꯨ ꯐꯠ ꯐꯠ ꯍꯥꯏꯔꯤ꯫ ꯅꯤꯡꯊꯤꯕꯤ ꯂꯥꯏꯖꯒꯤ ꯃꯁꯥꯗꯨ ꯅꯣꯝꯗꯨꯅ, "ꯀꯩꯅꯣ ꯂꯥꯏꯖ, ꯅꯪ ꯀꯩꯗꯧꯔꯒꯦ ꯍꯥꯏꯕꯅꯦ? ꯅꯪ ꯑꯩꯉꯣꯟꯗꯗꯤ ꯃꯤꯅꯝꯒꯅꯨ ꯂꯥꯏꯖ꯫ ꯅꯪ ꯀꯩꯗꯧꯔꯒꯦ? ꯈꯨꯝꯃꯣ ꯂꯥꯏꯖ꯫" ꯂꯥꯏꯖ ꯀꯔꯤ ꯈꯨꯝꯅꯤ ꯈꯪꯖꯗ꯭ꯔꯦ꯫ ꯅꯤꯡꯊꯤꯕꯤ ꯂꯥꯏꯖꯅ ꯄꯥꯏꯔꯤꯕ ꯔꯤꯄꯣꯔꯠꯇꯨ ꯂꯥꯏꯖꯒꯤ ꯃꯈꯨꯠꯇꯒꯤ ꯁꯠ ꯃꯨꯟꯗꯨꯅ ꯌꯦꯡꯉꯤ꯫ ꯍꯦꯛ ꯌꯦꯡꯕꯒ ꯎꯔꯦ, ꯔꯤꯄꯣꯔꯠꯇꯨꯗ ꯊꯥꯔꯤꯕ ꯃꯌꯦꯛꯇꯨ꯫ ꯅꯤꯡꯊꯤꯕꯤ ꯆꯦꯗꯨ ꯊꯥꯗꯗꯨꯅ ꯂꯦꯞꯂꯝꯕꯗꯨ ꯇꯨꯃꯤꯟꯅ ꯐꯝꯊꯗꯨꯅ ꯂꯩꯈ꯭ꯔꯦ꯫ ꯃꯤꯠꯀꯤ ꯄꯤꯗꯨꯁꯨ ꯇꯞꯅ ꯁꯤꯟꯊꯔꯛꯂꯦ ꯈꯖꯥꯏ ꯊꯛꯇ꯫ ꯂꯥꯏꯖ ꯇꯞꯅ ꯐꯝꯊꯗꯨꯅ ꯅꯤꯡꯊꯤꯕꯤꯒꯤ ꯂꯦꯡꯖꯨꯝꯗ ꯍꯥꯏꯔꯞ ꯄꯥꯏꯗꯨꯅ ꯅꯣꯝꯃꯤ꯫ "ꯕꯦꯝ, ꯀꯩꯅꯣ ꯅꯪꯅ ꯇꯧꯔꯤꯗꯨꯕꯣ? ꯁꯦ, ꯅꯪ ꯋꯥ ꯉꯥꯡꯉꯣ꯫" ꯅꯤꯡꯊꯤꯕꯤ ꯈꯨꯝꯗꯦ꯫ ꯂꯥꯏꯖ ꯅꯤꯡꯊꯤꯕꯤꯒꯤ ꯃꯁꯥꯗꯨ ꯅꯣꯝꯗꯨꯅ, "ꯕꯤ, ꯁꯦ, ꯋꯥ ꯉꯥꯡꯉꯣ ꯍꯥꯏꯕꯅꯦ꯫ ꯅꯪ ꯇꯨꯃꯤꯟꯅ ꯂꯩꯒꯅꯨ, ꯕꯤ꯫ ꯅꯪ ꯋꯥ ꯉꯥꯡꯉꯣ꯫ ꯁꯦ, ꯕꯤ, ꯅꯪ ꯋꯥ ꯉꯥꯡꯉꯣ꯫" "ꯑꯩꯕꯨ ꯀꯔꯤ ꯍꯥꯏꯌꯨ ꯍꯥꯏꯕꯅꯣ, ꯂꯥꯏꯖ? ꯑꯩꯒꯤ ꯍꯥꯏꯖꯅꯕ ꯋꯥꯍꯩ ꯑꯃꯠꯇ ꯂꯩꯇ꯭ꯔꯦ꯫" "ꯕꯤ, ꯈꯨꯝꯃꯣ꯫ ꯑꯩꯕꯨ ꯀꯔꯤ ꯈꯨꯝꯃꯣ ꯍꯥꯏꯕꯅꯣ?" ꯅꯤꯡꯊꯤꯕꯤ ꯂꯥꯏꯖꯗ ꯆꯦꯠꯅ ꯀꯣꯟꯁꯤꯟꯗꯨꯅ ꯀꯞꯄꯤ꯫ ꯂꯥꯏꯖꯁꯨ ꯀꯞꯄꯤ꯫ "ꯕꯤ, ꯅꯪꯒꯤ ꯅꯔꯥꯏꯕꯛꯁꯦ ꯀꯔꯤꯅꯣ? ꯑꯩ ꯈꯪꯗ꯭ꯔꯦ꯫ ꯅꯪꯒꯤ ꯅꯐꯝꯗ ꯇꯥꯔꯤꯕ ꯑꯋꯥꯕ ꯄꯨꯝꯕꯁꯦ ꯑꯩ ꯀꯔꯝꯅ ꯌꯦꯡꯉꯣ ꯍꯥꯏꯕꯅꯣ, ꯕꯤ?" ꯅꯤꯡꯊꯤꯕꯤ ꯀꯞꯄꯗꯤ ꯇꯣꯛꯇꯅ ꯈꯨꯝꯂꯛꯂꯝꯃꯤ꯫ "ꯂꯥꯏꯖ, ꯅꯪꯁꯨ ꯈꯜꯂꯨꯔꯅꯨ꯫ ꯃꯁꯦ ꯑꯩꯒꯤ ꯂꯥꯏꯕꯛꯅꯤ꯫ ꯃꯄꯨ ꯃꯥꯅ ꯁꯤꯜꯂꯛꯄꯗ ꯑꯁꯨꯝ ꯊꯣꯛꯑꯣꯅ ꯇꯝꯈ꯭ꯔꯕꯅꯤ, ꯂꯥꯏꯖ꯫ ꯃꯁꯤꯗ ꯑꯩꯅ ꯀꯔꯤ ꯍꯥꯏꯒꯗꯣꯏꯅꯣ, ꯂꯥꯏꯖ?" "ꯕꯤ, ꯂꯥꯏꯖ, ꯑꯩ ꯄꯨꯝꯅꯃꯛꯄꯨ ꯈꯟꯗꯕ, ꯄꯨꯝꯅꯃꯛꯄꯨ ꯀꯥꯎꯊꯣꯛꯄ ꯉꯝꯒꯅꯤ꯫ ꯑꯗꯨꯕꯨ ꯑꯩ..." ꯋꯥꯗꯨ ꯍꯥꯏꯗꯨꯅ ꯅꯤꯡꯊꯤꯕꯤ ꯃꯁꯥꯒꯤ ꯃꯕꯣꯛꯇ ꯍꯥꯏꯐꯦꯠ ꯅꯥꯜꯂꯒ, "ꯇꯥꯏꯕꯪ ꯐꯥꯎꯗ꯭ꯔꯤꯕ ꯑꯩꯒꯤ ꯏꯆꯥꯁꯤꯅ ꯀꯗꯣꯝꯗꯅꯣ? ꯃꯃꯥ ꯑꯩꯅ ꯀꯗꯥꯏꯗꯅꯣ, ꯂꯥꯏꯖ? ꯏꯃꯥ ꯏꯆꯥꯒꯤ ꯂꯝꯕꯤ ꯅꯪꯅ ꯇꯥꯛꯑꯣ, ꯂꯥꯏꯖ꯫ ꯏꯃꯥ ꯏꯆꯥ ꯀꯗꯣꯝꯗ ꯈꯣꯡꯁꯦ ꯊꯥꯡꯗꯨꯅ ꯆꯠꯂꯣ ꯍꯥꯏꯕꯅꯣ? ꯏꯃꯥ ꯏꯆꯥꯒꯤ ꯈꯣꯡꯗꯥꯐꯝ ꯈꯪꯗ꯭ꯔꯦ, ꯂꯥꯏꯖ꯫ ꯑꯩ ꯈꯣꯡꯁꯤ ꯀꯗꯥꯏꯗ ꯊꯥꯡꯉꯣ ꯍꯥꯏꯕꯅꯣ, ꯂꯥꯏꯖ?" ꯅꯤꯡꯊꯤꯕꯤ ꯀꯞꯂꯤꯕꯗꯨ ꯐꯥꯖꯤꯟꯕ ꯉꯝꯗ꯭ꯔꯦ꯫ ꯌꯥꯝꯅ ꯄꯦꯟꯅ ꯀꯞꯄꯤ꯫ ꯀꯞꯅ ꯀꯞꯅ ꯃꯈꯥ ꯇꯥꯔꯛꯏ꯫ "ꯂꯥꯏꯖ, ꯑꯩ ꯏꯆꯥꯒꯤꯗꯃꯛ ꯍꯤꯡꯅꯤꯡꯂꯤꯌꯦ꯫ ꯑꯩ ꯑꯩꯒꯤ ꯅꯨꯡꯁꯤꯕ ꯏꯆꯥꯕꯨ ꯏꯊꯥꯅꯨꯡꯗ ꯄꯝꯅꯤꯡꯉꯤꯌꯦ꯫ ꯅꯪꯅ ꯑꯩꯒꯤ ꯏꯆꯥꯕꯨ ꯏꯊꯥꯗ ꯁꯤꯟꯅꯕ ꯉꯝꯂꯔꯣꯏꯗ꯭ꯔꯣ, ꯂꯥꯏꯖ? ꯑꯩ ꯏꯆꯥꯕꯨ ꯏꯊꯥꯗ ꯄꯝꯅꯤꯡꯉꯦ, ꯂꯥꯏꯖ꯫ ꯑꯩꯒꯤ ꯏꯆꯥꯕꯨ ꯅꯪꯅ ꯃꯃꯥ ꯑꯩꯉꯣꯟꯗ ꯁꯤꯟꯅꯕ ꯉꯝꯃꯔꯣꯏꯗ꯭ꯔꯣ, ꯂꯥꯏꯖꯥ?" ꯂꯥꯏꯖꯥ ꯉꯁꯤꯗꯤ ꯇꯁꯦꯡꯅ ꯄꯥꯎꯈꯨꯝ ꯂꯩꯇ꯭ꯔꯦ꯫ ꯃꯃꯥꯟꯅꯕꯤꯅ ꯀꯞꯂꯤꯕꯗꯨ ꯉꯁꯤꯗꯤ ꯊꯦꯝꯅꯕ ꯋꯥꯍꯩ ꯑꯃꯃꯨꯛ ꯂꯩꯇ꯭ꯔꯦ꯫ ꯄꯨꯝꯅꯃꯛ ꯂꯥꯏꯕꯛ ꯃꯥꯒꯤ ꯊꯧꯔꯕ ꯊꯥꯡꯁꯥꯡꯅ ꯌꯥꯟꯊꯠꯂꯕꯗ ꯄꯥꯝꯗꯦ ꯌꯥꯅꯤꯡꯗꯦ ꯍꯥꯏꯗꯨꯅ ꯏꯟꯊꯣꯛꯂꯨꯒꯗ꯭ꯔꯥ ꯈꯨꯗꯣꯜꯁꯦ? ꯂꯧꯖꯕꯗ ꯇꯥꯕꯅꯤ, ꯃꯤꯠꯂꯨ ꯄꯤꯔꯥꯡꯒ ꯂꯣꯏꯅꯅ꯫ ꯂꯥꯏꯖꯥ ꯇꯞꯅ ꯃꯊꯥꯗꯒꯤ ꯅꯤꯡꯊꯤꯕꯤꯕꯨ ꯂꯧꯊꯣꯛꯇꯨꯅ ꯃꯄꯤꯗꯨ ꯇꯞꯅ ꯇꯩꯊꯣꯛꯂꯒ, "ꯕꯤ, ꯁꯦ, ꯀꯞꯀꯅꯨ꯫ ꯅꯪꯅ ꯀꯞꯄꯁꯦ ꯑꯩ ꯌꯥꯝ ꯅꯨꯡꯉꯥꯏꯇꯤꯌꯦ꯫ ꯂꯥꯏꯖꯥ, ꯕꯤ, ꯑꯩ ꯋꯥ ꯍꯥꯏꯒꯦꯁꯦ, ꯃꯨꯟꯅ ꯇꯥꯎ꯫ ꯑꯗꯨꯒ ꯅꯪꯁꯨ ꯃꯨꯟꯅ ꯈꯜꯂꯣ ꯑꯩꯅ ꯍꯥꯏꯗꯣꯏꯁꯦ꯫" ꯅꯤꯡꯊꯤꯕꯤ ꯂꯥꯏꯖꯥꯗ ꯇꯇꯨ ꯇꯇꯨ ꯌꯦꯡꯂꯒ, "ꯂꯥꯏꯖꯥ, ꯀꯔꯤꯅꯣ ꯅꯪꯅ ꯍꯥꯏꯅꯤꯡꯂꯤꯕ? ꯑꯗꯨꯒ ꯑꯩꯅ ꯀꯔꯝꯕ ꯐꯤꯔꯦꯞꯅ ꯂꯧꯒꯗꯕ? ꯑꯩ ꯈꯪꯗ꯭ꯔꯦ, ꯕꯤ꯫" ꯂꯥꯏꯖꯥ ꯋꯥꯗꯣ ꯍꯦꯛ ꯇꯔꯥꯏ ꯇꯔꯥꯏꯅ ꯍꯥꯏꯕ ꯉꯝꯖꯗꯦ, ꯃꯔꯝꯗꯤ ꯀꯔꯤ ꯈꯟꯈꯤꯅꯤ ꯍꯥꯏꯕ ꯋꯥꯍꯪꯁꯤꯅ ꯍꯥꯟꯈꯤꯕꯅ꯫ "ꯂꯥꯏꯖꯥ, ꯀꯩꯗꯧꯔꯒꯦ? ꯅꯪꯅꯁꯨ ꯑꯩꯕꯨ ꯏꯟꯊꯣꯛꯂꯕꯣ ꯉꯁꯤꯗꯤ? ꯕꯤ, ꯏꯟꯊꯣꯛꯅꯤꯡꯂꯅꯤ ꯍꯥꯏꯕ ꯑꯩꯁꯨ ꯈꯪꯉꯤ, ꯂꯥꯏꯖꯥ꯫ ꯃꯔꯝꯗꯤ ꯑꯩꯁꯦ ꯈꯨꯟꯅꯥꯏꯁꯤꯅ ꯀꯤ ꯇꯨꯀꯠꯆꯔꯕ ꯂꯨꯀꯦꯃꯤꯌꯥ, ꯕ꯭ꯂꯗ ꯀꯦꯟꯁꯔꯅ ꯅꯥꯔꯤꯁꯤ ꯅꯠꯇ꯭ꯔꯥ? ꯕꯤ, ꯀꯩꯅꯣ ꯅꯪꯅ ꯍꯥꯏꯗꯨꯕꯣ? ꯅꯪ ꯉꯥꯎꯔꯕꯣ? ꯅꯪꯒꯤ ꯋꯥꯈꯜꯗꯨꯅ ꯄꯥꯞ ꯆꯦꯟꯕ ꯋꯥꯈꯜ ꯈꯜꯂꯤꯕ ꯀꯔꯤꯒꯤꯅꯣ? ꯃꯤꯄꯨꯝ ꯈꯨꯗꯤꯡꯅ ꯅꯪꯕꯨ ꯇꯨꯀꯠꯆꯔꯕꯁꯨ ꯑꯩꯅ ꯅꯪꯕꯨꯗꯤ ꯈꯛ ꯍꯟꯊꯕ ꯃꯤꯠꯌꯦꯡꯗ ꯌꯦꯡꯈꯤꯕ ꯂꯩꯇꯦ, ꯕꯤ꯫" ꯂꯥꯏꯖꯥ, ꯑꯩ ꯀꯩꯗꯧ ꯍꯥꯏꯕꯅꯣ? ꯑꯩꯒꯤ ꯈꯣꯡꯁꯦ ꯀꯗꯣꯝꯗ ꯊꯥꯡꯉꯣ ꯍꯥꯏꯕꯅꯣ, ꯂꯥꯏꯖꯥ? ꯑꯩ ꯈꯟꯐꯝ ꯈꯪꯗ꯭ꯔꯦ꯫ ꯑꯊꯥꯞꯄ ꯆꯤꯡꯃꯥꯏꯗ ꯆꯥꯛꯄ ꯂꯥꯃꯩꯒ, ꯂꯀꯥꯅꯨꯡꯗ ꯆꯥꯛꯄ ꯂꯥꯃꯩꯒ, ꯀꯅꯥꯅ ꯃꯩꯁꯥ ꯍꯦꯟꯒꯅꯤ? ꯆꯤꯡꯃꯥꯏꯗ ꯆꯥꯛꯄ ꯂꯥꯃꯩꯗꯤ ꯑꯌꯨꯛꯀꯤ ꯂꯤꯛꯂꯥꯗ ꯃꯨꯠꯈ꯭ꯔꯅꯤ꯫ ꯂꯈꯥꯅꯨꯡꯒꯤ ꯂꯥꯃꯩꯗꯤ, ꯂꯈꯥꯅꯨꯡꯒꯤ ꯂꯥꯃꯩꯗꯤ ꯃꯤꯠꯂꯨ ꯄꯤꯔꯥꯡꯅ ꯃꯨꯠꯀꯗ꯭ꯔꯥ? ꯂꯥꯏꯖ ꯅꯤꯡꯊꯤꯕꯤꯕꯨ ꯇꯞꯅ ꯊꯦꯝꯕꯤꯗꯨꯅ ꯃꯈꯥ ꯇꯥꯔꯛꯏ꯫ "ꯕꯤ, ꯑꯉꯥꯡꯁꯦ ꯃꯥꯡꯍꯟꯈ꯭ꯔꯁꯦ꯫ ꯂꯥꯏꯖ, ꯃꯁꯤꯅ ꯂꯥꯁꯅꯤ ꯍꯥꯏꯕꯗꯤ ꯅꯠꯇꯦ꯫ ꯑꯗꯨꯕꯨ ꯅꯪꯁꯨ ꯈꯜꯂꯣ꯫ ꯅꯠꯇ꯭ꯔꯒꯅ ꯅꯪꯒꯤ ꯄꯨꯟꯁꯤꯅ ꯃꯥꯡꯈꯤꯕ ꯅꯪ ꯑꯃꯗꯤ ꯑꯉꯥꯡ ꯑꯅꯤꯁꯤꯒꯤ ꯃꯔꯛꯇ ꯑꯃꯗꯤ ꯁꯣꯏꯗꯅ ꯃꯔꯥꯏꯕꯛ ꯊꯤꯔꯒꯅꯤ꯫ ꯑꯗꯨꯅ ꯅꯪꯁꯨ ꯃꯨꯟꯅ ꯈꯜꯂꯨ ꯕꯤ꯫" ꯂꯥꯏꯖꯒꯤ ꯋꯥꯗꯨꯗ ꯅꯤꯡꯊꯤꯕꯤ ꯋꯥꯍꯩ ꯑꯃꯠꯇ ꯍꯥꯏꯗ꯭ꯔꯦ꯫ ꯐꯝꯂꯝꯕꯗꯨ ꯇꯞꯅ ꯍꯧꯒꯠꯇꯨꯅ ꯃꯈꯣꯡꯗꯨ ꯇꯞꯅ ꯊꯥꯡꯕ ꯍꯧꯈ꯭ꯔꯦ꯫ ꯂꯥꯏꯖ ꯄꯥꯈꯠꯅ ꯅꯤꯡꯊꯤꯕꯤꯒꯤ ꯃꯈꯨꯠꯇꯨ ꯐꯥꯗꯨꯅ, "ꯀꯥꯏꯗꯅꯣ ꯕꯤ? ꯅꯪ ꯀꯩꯗꯧꯔꯒꯦ?" ꯅꯤꯡꯊꯤꯕꯤ ꯑꯁꯦꯝꯕ ꯃꯤꯅꯣꯛ ꯑꯃ ꯅꯣꯛꯂꯒ, "ꯂꯥꯏꯖ, ꯑꯩ ꯉꯁꯤꯒꯤꯗꯤ ꯍꯜꯂꯒꯦ꯫ ꯅꯪꯅꯁꯨ ꯉꯁꯤꯒꯤ ꯑꯍꯤꯡꯁꯤꯗꯤ ꯑꯩꯕꯨ ꯋꯥꯈꯜ ꯈꯟꯅꯕ ꯇꯥꯟꯖꯥ ꯑꯣꯏꯅ ꯄꯤꯕꯤꯔꯣ꯫" "ꯉꯥꯏꯈꯣ, ꯑꯩ ꯅꯪꯕꯨ ꯊꯤꯟꯒꯦ ꯕꯤ꯫" ꯅꯤꯡꯊꯤꯕꯤ ꯂꯥꯏꯖꯒꯤ ꯃꯈꯨꯠꯇꯨ ꯇꯞꯅ ꯂꯧꯊꯣꯛꯇꯨꯅ, "ꯊꯤꯜꯂꯅꯨ ꯂꯥꯏꯖ, ꯉꯁꯤꯗꯤ ꯑꯩꯁꯨ ꯏꯅꯤꯡ ꯇꯝꯂꯒꯦ꯫ ꯅꯪ ꯁꯥꯎꯅꯨꯀꯣ꯫" "ꯕꯤ, ꯅꯪ ꯑꯗꯨꯃꯥꯏꯅ ꯇꯧꯅꯨ꯫ ꯑꯩ ꯊꯤꯟꯒꯦ ꯍꯥꯏꯕꯅꯦ꯫" "ꯂꯥꯏꯖ, ꯅꯪꯅ ꯈꯜꯂꯤꯕꯗꯣ ꯑꯩꯁꯨ ꯈꯪꯉꯤ꯫" ꯋꯥꯁꯦ ꯍꯥꯏꯗꯨꯅ ꯅꯤꯡꯊꯤꯕꯤ ꯂꯥꯏꯖꯒꯤ ꯃꯀꯣꯛꯇ ꯃꯈꯨꯠꯇꯨ ꯁꯠ ꯊꯥꯡꯒꯠꯇꯨꯅ, "ꯑꯩ ꯀꯩꯁꯨ ꯇꯧꯔꯣꯏ꯫ ꯑꯩꯅ ꯑꯔꯥꯟꯕ ꯂꯝꯕꯤꯗ ꯍꯦꯛ ꯆꯠꯈꯤꯕ ꯊꯣꯛꯂꯕ, ꯃꯄꯣꯛ ꯇꯔꯦꯠꯇ ꯃꯤ ꯑꯣꯏꯅ ꯄꯣꯛꯇꯕ ꯑꯣꯏꯖꯒꯦ꯫ ꯕꯤ, ꯑꯩ ꯆꯠꯂꯒꯦꯀꯣ ꯂꯥꯏꯖ꯫" ꯋꯥꯗꯨ ꯍꯥꯏꯗꯨꯅ ꯅꯤꯡꯊꯤꯕꯤ ꯃꯈꯣꯡꯗꯨ ꯇꯞꯅ ꯊꯥꯡꯗꯨꯅ ꯆꯠꯈ꯭ꯔꯦ꯫ ꯅꯤꯡꯊꯤꯕꯤꯅ ꯆꯠꯈꯤꯕꯗꯨ ꯂꯥꯏꯖ ꯇꯇꯨ ꯇꯇꯨ ꯌꯦꯡꯍꯧꯏ꯫ ꯃꯊꯪꯒꯤ ꯅꯨꯃꯤꯠꯅꯤ꯫ ꯉꯁꯤꯗꯤ ꯅꯤꯡꯊꯤꯕꯤ ꯃꯁꯥꯗꯨ ꯅꯨꯡꯉꯥꯏꯇꯕꯁꯨ ꯎꯠꯇꯦ, ꯍꯔꯥꯎꯕꯒꯤ ꯃꯃꯤꯁꯨ ꯇꯥꯗꯦ꯫ ꯇꯞꯅ ꯂꯥꯛꯇꯨꯅ ꯂꯥꯏꯖꯒꯤ ꯔꯨꯝ ꯇꯝꯅ ꯆꯪꯂꯛꯂꯝꯃꯤ꯫ ꯅꯤꯡꯊꯤꯕꯤꯅ ꯆꯪꯂꯛꯄꯗꯨ ꯎꯕꯗ ꯐꯝꯂꯝꯕ ꯂꯥꯏꯖꯗꯨ ꯁꯠ ꯍꯧꯒꯠꯇꯨꯅ, "ꯕꯤ, ꯂꯥꯛꯑꯣ, ꯆꯪꯉꯛꯑꯣ꯫" ꯅꯤꯡꯊꯤꯕꯤ ꯆꯪꯁꯤꯟꯗꯨꯅ ꯁꯣꯐꯥꯗꯨꯗ ꯐꯝꯊꯩ꯫ ꯂꯥꯏꯖꯥꯁꯨ ꯆꯪꯁꯤꯟꯗꯨꯅ ꯁꯣꯐꯥꯗꯨꯗ ꯇꯞꯅ ꯐꯝꯊꯩ꯫ ꯑꯅꯤꯃꯛ ꯋꯥ ꯂꯥꯡ ꯑꯃꯠꯇ ꯉꯥꯡꯅꯗꯦ, ꯇꯨꯃꯤꯟ ꯇꯨꯃꯤꯟ ꯑꯁꯨꯝ ꯂꯩꯅꯩ꯫ ꯑꯆꯤꯛꯄꯗꯨ ꯊꯨꯒꯥꯏꯅꯕ ꯍꯥꯏꯗꯨꯅ ꯂꯥꯏꯖꯥꯅ ꯇꯞꯅ ꯀꯧꯔꯛꯏ, "ꯕꯤ꯫" ꯅꯤꯡꯊꯤꯕꯤ ꯂꯥꯏꯖꯥꯗ ꯑꯣꯟꯁꯤꯟꯗꯨꯅ ꯂꯥꯏꯖꯥꯒꯤ ꯃꯈꯨꯠꯇꯨ ꯆꯦꯠꯅ ꯄꯥꯏꯁꯤꯟꯗꯨꯅ ꯍꯥꯏꯔꯛꯏ, "ꯂꯥꯏꯖꯥ, ꯉꯁꯤꯗꯤ ꯑꯩ ꯅꯉꯣꯟꯗ ꯀꯩꯅꯣꯝꯇ ꯍꯥꯏꯒꯦꯅ꯫" ꯂꯥꯏꯖꯥ ꯅꯣꯛꯐꯦꯠ ꯇꯧꯅ, "ꯍꯥꯏꯌꯣ, ꯅꯪꯅ ꯍꯥꯏꯕ ꯋꯥ ꯑꯩ ꯂꯣꯏꯅ ꯌꯥꯗꯣꯏꯅꯤ ꯕꯤ꯫" ꯅꯤꯡꯊꯤꯕꯤ ꯁꯣꯔ ꯑꯁꯥꯡꯕ ꯑꯃ ꯍꯣꯟꯗꯣꯛꯂꯒ, "ꯑꯩꯅꯁꯨ ꯊꯥꯖꯩ, ꯅꯪꯅ ꯁꯣꯏꯗꯅ ꯌꯥꯒꯅꯤ ꯍꯥꯏꯕ ꯂꯥꯏꯖꯥ꯫" "ꯑꯗꯨꯗꯤ ꯍꯥꯏꯔꯣꯁꯦ, ꯅꯪꯅ ꯍꯥꯏꯅꯤꯡꯂꯤꯗꯣ ꯀꯔꯤꯅꯣ? ꯁꯦꯡꯅ ꯑꯗꯨꯝ ꯍꯥꯏꯔꯣ꯫" ꯅꯤꯡꯊꯤꯕꯤ ꯐꯝꯂꯝꯕꯗꯨ ꯇꯞꯅ ꯍꯧꯒꯠꯇꯨꯅ, "ꯂꯥꯏꯖꯥ, ꯑꯩꯅ ꯍꯟꯖꯤꯟ ꯍꯟꯖꯤꯟ ꯆꯥꯝꯃꯔꯛ ꯈꯜꯂꯕ ꯃꯇꯨꯡꯗ ꯑꯩꯒꯤ ꯇꯥꯏꯕꯪ ꯐꯥꯎꯗ꯭ꯔꯤꯕ ꯑꯉꯥꯡꯁꯦ ꯃꯁꯤ ꯑꯣꯏꯅ ꯃꯥꯡꯍꯟꯈ꯭ꯔꯒꯦ ꯕꯤ꯫ ꯃꯁꯤ ꯅꯠꯇꯅ ꯑꯩꯒꯤ ꯑꯇꯣꯞꯄ ꯂꯝꯕꯤ ꯑꯃꯃꯨꯛ ꯂꯩꯇ꯭ꯔꯦ꯫ ꯑꯗꯨꯅ ꯂꯥꯏꯖꯥ, ꯑꯩ ꯇꯥꯏꯕꯪ ꯐꯥꯎꯗ꯭ꯔꯤꯕ ꯑꯩꯒꯤ ꯏꯆꯥꯁꯦ ꯃꯥꯡꯍꯟꯈ꯭ꯔꯒꯦ ꯂꯥꯏꯖꯥ꯫ ꯑꯩ ꯃꯁꯤ ꯅꯠꯇꯅ ꯎꯄꯥꯏ ꯀꯩꯁꯨ ꯂꯩꯇ꯭ꯔꯦ ꯂꯥꯏꯖꯥ꯫" ꯋꯥꯁꯦ ꯍꯥꯏꯗꯨꯅ ꯅꯤꯡꯊꯤꯕꯤ ꯍꯤꯛ ꯍꯤꯛ ꯂꯥꯎꯅ ꯀꯞꯄꯤ꯫ ꯂꯥꯏꯖꯥꯁꯨ ꯍꯧꯒꯠꯇꯨꯅ ꯅꯤꯡꯊꯤꯕꯤꯒꯤ ꯃꯄꯤꯗꯨ ꯇꯩꯊꯣꯛꯂꯒ, "ꯐꯔꯦ ꯕꯤ, ꯅꯪꯅ ꯑꯗꯨꯝꯅ ꯈꯜꯂꯕ ꯅꯠꯇ꯭ꯔꯥ?" "ꯈꯜꯂꯦ ꯂꯥꯏꯖꯥ, ꯅꯪꯁꯨ ꯈꯪꯉꯤꯕ ꯅꯠꯇ꯭ꯔꯥ ꯑꯩꯅ ꯌꯨꯝꯗꯨꯗ ꯃꯇꯧ ꯀꯔꯝꯅ ꯂꯩ ꯍꯥꯏꯕꯗꯣ? ꯑꯗꯨꯅ ꯃꯃꯥ ꯑꯩꯅ ꯁꯤꯈ꯭ꯔꯒ ꯑꯩꯒꯤ ꯏꯆꯥꯅ ꯃꯤꯀꯨꯞ ꯈꯨꯗꯤꯡ ꯀꯞꯄꯒ ꯂꯩꯍꯧꯕꯗꯣ ꯑꯩ ꯌꯦꯡꯕ ꯉꯝꯃꯣꯏ꯫ ꯑꯩ" ꯕꯤ, ꯑꯗꯨꯅ ꯅꯪꯅ ꯑꯩꯒꯤ ꯃꯇꯦꯡ ꯄꯥꯡꯉꯨ ꯂꯥꯏꯖꯥ꯫ ꯑꯩꯒꯤ ꯄꯤꯕꯨꯛꯅꯨꯡꯗ ꯅꯥꯎꯄꯨꯔꯤꯕ ꯑꯉꯥꯡꯁꯦ ꯃꯥꯡꯍꯟꯈ꯭ꯔꯒꯦ ꯂꯥꯏꯖꯥ꯫ ꯅꯪꯅ ꯑꯩꯒꯤ ꯃꯇꯦꯡ ꯄꯥꯡꯉꯣ꯫ ꯑꯁꯨꯝꯅ ꯀꯞꯅ ꯀꯞꯅ ꯂꯥꯏꯖꯥ ꯋꯥꯔꯤꯗꯨ ꯃꯈꯥ ꯇꯥꯔꯛꯏ꯫ ꯏꯅꯦꯒꯤ ꯃꯤꯑꯣꯠ ꯃꯤꯅꯩ ꯀꯤꯕꯅ ꯄꯤꯅ ꯑꯉꯥꯡꯗꯣ ꯃꯥꯡꯍꯟꯈꯤꯕꯅꯤ ꯌꯥꯝꯕꯨꯡ꯫ ꯅꯤꯂꯥ ꯇꯥꯔꯛꯀꯦ ꯇꯧꯔꯤꯕ ꯃꯄꯤꯗꯨ ꯇꯞꯅ ꯇꯩꯊꯣꯛꯂꯒ, "ꯑꯣ, ꯑꯩꯁꯦ ꯀꯌꯥꯗ ꯄꯥꯡꯗꯕ ꯑꯣꯏꯔꯨꯔ꯫ ꯃꯥꯅ ꯑꯩꯕꯨ ꯁꯣꯏꯗꯅ ꯋꯥꯔꯧꯔꯝꯒꯅꯤ꯫" ꯅꯤꯂꯥ ꯂꯥꯏꯖꯥꯗ ꯑꯣꯟꯁꯤꯟꯗꯨꯅ, "ꯂꯥꯏꯖꯥ, ꯅꯪ ꯍꯥꯏꯌꯨ, ꯑꯩꯒꯤ ꯅꯤꯡꯊꯤꯕꯤ ꯃꯥ ꯀꯥꯏꯗ ꯂꯩꯒꯦ? ꯃꯥꯅ ꯑꯩꯕꯨ ꯋꯥꯔꯧꯔꯁꯨ ꯑꯃꯨꯛꯇꯗꯤ ꯃꯥꯕꯨ ꯌꯦꯡꯖꯒꯦ꯫ ꯃꯥꯅ ꯑꯩꯕꯨ ꯊꯤꯅ ꯃꯆꯤꯟ ꯄꯦꯟꯅ ꯆꯩꯁꯅꯨ ꯂꯥꯏꯖꯥ꯫" ꯂꯥꯏꯖꯥ ꯇꯞꯅ, "ꯌꯥꯝꯕꯨꯡ, ꯉꯁꯤꯁꯨ ꯃꯥꯅ ꯆꯣꯛꯊꯕ ꯃꯆꯦꯠ ꯑꯃꯠꯇ ꯌꯥꯎꯗꯅ ꯌꯥꯝꯕꯨꯡꯒꯤ ꯃꯥꯏꯀꯩꯗꯕꯨ ꯌꯦꯡꯂꯤꯌꯦ꯫ ꯍꯥꯏꯌꯣ ꯂꯥꯏꯖꯥ, ꯅꯪꯅ ꯑꯩꯒꯤ ꯏꯐꯝꯗ ꯃꯥꯒꯤ ꯂꯩꯐꯝ ꯇꯥꯛꯑꯣ ꯂꯥꯏꯖꯥ꯫ ꯑꯩ ꯑꯃꯨꯛꯇꯪꯗꯤ ꯃꯥꯕꯨ ꯏꯃꯤꯠ ꯄꯦꯟꯅ ꯌꯦꯡꯖꯗꯨꯅ ꯃꯆꯤꯜ ꯄꯦꯟꯅ ꯆꯩꯍꯜꯂꯒꯦ ꯂꯥꯏꯖꯥ꯫" ꯅꯨꯄꯥ ꯑꯣꯏꯔꯁꯨ ꯅꯤꯂꯥ ꯀꯞꯄꯣꯏ ꯍꯥꯏꯕ ꯌꯥꯗ꯭ꯔꯦ꯫ ꯊꯃꯣꯏꯒꯤ ꯏꯊꯛꯇ ꯅꯨꯡꯁꯤ ꯏꯆꯥꯎ ꯊꯣꯛꯄꯗ ꯆꯦꯟꯊꯔꯛꯄ ꯏꯆꯦꯜꯒꯨꯝ ꯆꯦꯟꯊꯔꯛꯂꯦ ꯈꯖꯥꯏ ꯊꯛꯇ ꯃꯔꯤꯛ ꯆꯥꯎꯔꯕ ꯄꯤꯔꯥꯡꯁꯨ ꯄꯥꯡꯗꯕ ꯃꯤꯡꯊꯣꯜ ꯅꯝꯈꯥꯏꯗꯨꯅ꯫ ꯑꯁꯨꯝꯅ ꯂꯥꯏꯖꯥꯅ ꯅꯤꯂꯥꯕꯨ ꯄꯨꯔꯛꯇꯨꯅ ꯅꯤꯡꯊꯤꯕꯤꯅ ꯂꯩꯔꯤꯕ ꯔꯨꯝꯗꯨ ꯇꯥꯛꯇꯨꯅ ꯅꯤꯂꯥꯗ ꯆꯪꯉꯣ ꯍꯥꯏꯗꯨꯅ ꯏꯪꯒꯤꯠ ꯇꯧꯔꯛꯂꯝꯃꯤ꯫ ꯅꯤꯂꯥ ꯃꯈꯣꯡꯗꯨ ꯇꯞꯅ ꯊꯥꯡꯗꯨꯅ ꯆꯪꯁꯤꯜꯂꯒ ꯊꯣꯡꯗꯨ ꯇꯞꯅ ꯍꯥꯡꯕꯒ ꯎꯔꯦ ꯁꯛꯇꯝ ꯑꯃ꯫ ꯑꯁꯤꯕꯅ ꯉꯥꯏꯔꯕ, ꯑꯍꯤꯡꯕꯅ ꯅꯥꯊꯩꯔꯕ, ꯁꯤꯟꯊꯥꯅꯗ꯭ꯔꯕ ꯊꯃꯣꯏꯒꯤ ꯊꯋꯥꯟꯃꯤꯆꯥꯛ꯫ ꯅꯤꯂꯥ ꯊꯨꯅ ꯆꯪꯁꯤꯟꯗꯨꯅ ꯅꯤꯡꯊꯤꯕꯤꯅ ꯍꯤꯞꯂꯤꯕ ꯐꯃꯨꯡꯗꯨꯗ ꯐꯝꯊꯩ꯫ ꯌꯦꯡꯅꯤꯡꯅ ꯉꯥꯏꯖꯔꯛꯄ ꯁꯛꯇꯝ ꯑꯃꯅ ꯂꯦꯞꯂꯔꯕꯗ ꯃꯤꯠꯃꯥꯡꯗ ꯇꯝꯂꯛꯂꯦ ꯃꯤꯅꯣꯛ ꯑꯃꯗꯤ ꯑꯁꯥ ꯌꯥꯎꯗ꯭ꯔꯕ ꯄꯨꯟꯁꯤꯅ꯫ ꯅꯤꯂꯥ ꯀꯞꯇꯨꯅ, "ꯅꯤꯡꯊꯤꯕꯤ, ꯀꯔꯤꯅꯣ ꯅꯪꯅ ꯇꯧꯔꯤꯁꯤꯕꯣ? ꯍꯥꯏꯌꯣ꯫" ꯅꯤꯡꯊꯤꯕꯤ ꯌꯥꯝ ꯋꯥꯅ ꯑꯁꯦꯝꯕ ꯃꯤꯅꯣꯛ ꯑꯃ ꯅꯣꯛꯂꯒ, "ꯌꯥꯝꯕꯣꯡ, ꯈꯨꯝꯃꯣ꯫ ꯅꯪꯅ ꯑꯩꯒꯤ ꯊꯃꯣꯏꯕꯨ ꯊꯥꯖꯕ ꯉꯝꯈꯤꯗꯕ꯭ꯔꯥ, ꯅꯤꯡꯊꯤꯕꯤ? ꯌꯥꯝꯕꯣꯡ, ꯑꯩ ꯅꯪꯕꯨ ꯅꯨꯡꯁꯤꯌꯦ꯫ ꯅꯪꯒꯤ ꯅꯨꯡꯁꯤꯕꯅ ꯊꯧꯅꯥ ꯄꯥꯡꯒꯜ ꯑꯣꯏꯗꯨꯅ ꯑꯩ ꯉꯁꯤꯁꯨ ꯅꯪꯕꯨ ꯉꯥꯏꯔꯤꯌꯦ, ꯌꯥꯝꯕꯣꯡ꯫ ꯅꯤꯡꯊꯤꯕꯤ, ꯑꯁꯤꯕ ꯀꯧꯕ ꯂꯥꯏꯗꯨꯅ ꯂꯥꯛꯑ ꯐꯥꯎꯕꯗ ꯅꯪꯕꯨꯗꯤ ꯏꯊꯥꯗꯒꯤ ꯁꯦꯠꯇꯨꯅ ꯄꯨꯈꯤꯕ ꯉꯝꯂꯣꯏꯌꯦ, ꯌꯥꯝꯕꯣꯡ꯫" ꯅꯤꯜꯂ ꯅꯤꯡꯊꯤꯕꯤꯕꯨ ꯃꯊꯥꯗ ꯍꯦꯟꯅ ꯆꯦꯠꯅ ꯀꯣꯟꯁꯤꯟꯗꯨꯅ, "ꯅꯤꯡꯊꯤꯕꯤ, ꯅꯪꯒꯤ ꯅꯆꯤꯜꯗꯨꯅ ꯑꯩꯕꯨ ꯊꯤꯅ ꯆꯩꯌꯨ꯫ ꯅꯤꯡꯊꯤꯕꯤ, ꯅꯪꯅ ꯑꯩꯕꯨ ꯊꯤꯅ ꯆꯩꯌꯨ꯫ ꯅꯪꯒꯤ ꯃꯤꯆꯩ ꯇꯥꯔꯒ ꯑꯩꯒꯤ ꯏꯔꯥꯜ ꯂꯩꯔꯕ ꯊꯃꯣꯏꯁꯤꯒꯤ ꯃꯇꯤꯛ ꯆꯥꯕ ꯗꯟꯗꯤꯅꯤ ꯈꯟꯖꯒꯦ꯫ ꯁꯦ, ꯅꯪꯒꯤ ꯅꯆꯤꯜꯗꯨ ꯄꯦꯟꯅ ꯆꯩꯌꯨ꯫ ꯑꯩꯕꯨ ꯆꯩꯌꯨ, ꯅꯤꯡꯊꯤꯕꯤ꯫" ꯅꯤꯡꯊꯤꯕꯤ ꯌꯥꯝ ꯋꯥꯅ, "ꯌꯥꯝꯕꯣꯡ, ꯑꯩ ꯅꯪꯕꯨ ꯋꯥꯔꯧꯗꯤꯌꯦ꯫ ꯌꯥꯝꯕꯣꯡꯅ ꯑꯩꯕꯨ ꯅꯨꯡꯁꯤꯕꯤꯕꯅ ꯉꯁꯤꯁꯨ ꯑꯩ ꯌꯥꯝꯕꯣꯡꯕꯨ ꯉꯥꯏꯕ ꯉꯝꯂꯤꯕꯅꯤ꯫ ꯑꯁꯨꯛ ꯅꯨꯡꯁꯤꯕ ꯌꯥꯝꯕꯣꯡꯅ ꯅꯨꯡꯁꯤꯒꯤ ꯈꯨꯗꯣꯜꯗꯣ ꯑꯩꯅ ꯌꯥꯝꯕꯣꯡꯗ ꯁꯤꯟꯅꯕ ꯉꯝꯗ꯭ꯔꯦ꯫ ꯃꯁꯤꯒꯤꯗꯃꯛ ꯑꯩꯕꯨ ꯉꯥꯛꯄꯤꯌꯨꯀꯣ, ꯌꯥꯝꯕꯨꯡ꯫" "ꯅꯤꯡꯊꯤꯕꯤ, ꯑꯩ ꯃꯊꯪꯒꯤ ꯃꯄꯣꯛꯇꯤ ꯅꯤꯔꯔꯣꯏ꯫ ꯑꯁꯨꯛ ꯋꯥꯕ ꯃꯤꯑꯣꯏꯕꯒꯤ ꯃꯄꯣꯛꯁꯦ ꯑꯩ ꯑꯃꯨꯛ ꯅꯤꯒꯦ ꯈꯟꯗ꯭ꯔꯦ꯫ ꯑꯩ ꯑꯃꯨꯛ ꯅꯤꯒꯦ ꯈꯟꯗ꯭ꯔꯦ, ꯅꯤꯡꯊꯤꯕꯤ꯫ ꯑꯗꯣ ꯌꯥꯝꯕꯨꯡ, ꯑꯩ ꯅꯉꯣꯟꯗꯒꯤ ꯀꯔꯤꯒꯨꯝꯕ ꯑꯃꯠꯇ ꯅꯤꯒꯦꯕ꯫" ꯅꯤꯂ ꯅꯤꯡꯊꯤꯕꯤꯗ ꯅꯨꯡꯁꯤꯅ ꯌꯦꯡꯗꯨꯅ, "ꯀꯔꯤꯅꯣ ꯅꯤꯡꯊꯤꯕꯤ? ꯍꯥꯏꯌꯨ꯫ ꯅꯪꯅ ꯑꯩꯒꯤ ꯏꯐꯝꯗꯒꯤ ꯄꯥꯝꯂꯤꯕꯗꯨ ꯀꯔꯤꯅꯣ? ꯑꯩ ꯉꯁꯤꯗꯤ ꯑꯈꯥꯛꯄ ꯍꯥꯏꯕꯗꯨ ꯊꯝꯗꯅ ꯅꯪꯒꯤ ꯑꯄꯥꯝꯕ ꯄꯨꯝꯕ ꯄꯤꯔꯒꯦ ꯅꯤꯡꯊꯤꯕꯤ꯫" "ꯌꯥꯝꯕꯨꯡ, ꯑꯩꯕꯨ ꯌꯨꯝꯗ ꯑꯃꯨꯛꯇ ꯄꯨꯕꯤꯌꯨ꯫ ꯑꯩ ꯄꯨꯟꯁꯤꯒꯤ ꯑꯔꯣꯏꯕ ꯑꯣꯏꯅ ꯏꯃꯥꯒ ꯇꯥꯃꯣꯒꯗꯣ ꯑꯃꯨꯛꯇꯗꯤ ꯌꯦꯡꯖꯈꯤꯒꯦꯕ ꯌꯥꯝꯕꯨꯡ꯫" ꯅꯤꯂꯥ ꯋꯥ ꯃꯈꯥ ꯇꯥꯔꯛꯇ꯭ꯔꯦ꯫ ꯇꯨꯃꯤꯟꯅ ꯅꯤꯡꯊꯤꯕꯤꯕꯨ ꯄꯝꯗꯨꯅ ꯃꯥꯒꯤ ꯒꯥꯔꯤ ꯈꯥꯝꯕ ꯑꯗꯣꯝꯗ ꯄꯨꯔꯛꯂꯝꯃꯤ꯫ ꯂꯥꯏꯖꯁꯨ ꯎꯔꯗꯨꯅ ꯃꯇꯨꯡ ꯏꯟꯅꯗꯨꯅ ꯃꯈꯣꯏ ꯄꯨꯟꯅ ꯅꯤꯡꯊꯤꯕꯤꯍꯣꯏꯒꯤ ꯃꯌꯨꯝꯗ ꯂꯥꯛꯂꯝꯃꯤ꯫ ꯒꯥꯔꯤꯗꯨ ꯂꯥꯏꯖꯅ ꯊꯧꯗꯨꯅ ꯅꯤꯂꯥꯒ ꯅꯤꯡꯊꯤꯕꯤꯒꯅ ꯇꯨꯡꯗ ꯇꯣꯡꯂꯤ꯫ ꯇꯣꯡꯅ ꯇꯣꯡꯅ ꯅꯤꯂꯥꯅ ꯅꯤꯡꯊꯤꯕꯤꯒꯤ ꯃꯈꯨꯠ ꯃꯁꯥꯗꯨ ꯄꯥꯏꯕꯣꯏ ꯅꯥꯟꯕꯣꯏ ꯇꯧꯕꯤꯔꯤ꯫ ꯒꯥꯔꯤ ꯃꯅꯨꯡꯗ ꯅꯤꯡꯊꯤꯕꯤ ꯋꯥ ꯌꯥꯝꯅ ꯉꯥꯡꯉꯤ꯫ ꯃꯥꯅ ꯉꯥꯡꯂꯤꯕ, ꯍꯪꯂꯤꯕ ꯋꯥꯍꯪꯁꯤꯡꯗꯨꯒꯤ ꯄꯥꯎꯈꯨꯝ ꯄꯤꯕ ꯉꯁꯤꯗꯤ ꯅꯤꯂꯥꯗ ꯊꯧꯅꯥ ꯂꯩꯇ꯭ꯔꯦ꯫ ꯅꯤꯡꯊꯤꯕꯤ ꯃꯄꯨꯔꯣꯏꯕꯗ ꯅꯨꯡꯁꯤꯅ ꯌꯦꯡꯗꯨꯅ, "ꯌꯥꯝꯕꯨꯡ, ꯉꯁꯤꯗꯤ ꯑꯩ ꯌꯥꯝꯕꯨꯡꯒꯤ ꯁꯛꯇꯝꯁꯦ ꯄꯦꯟꯅ ꯑꯃꯨꯛꯇ ꯌꯦꯡꯖꯒꯦꯕ꯫" "ꯅꯤꯡꯊꯤꯕꯤ, ꯅꯪ ꯀꯩꯗꯧꯔꯒꯦ?" "ꯌꯥꯝꯕꯨꯡ, ꯉꯁꯤꯗꯤ ꯑꯩ ꯌꯥꯝꯕꯨꯡꯁꯦ ꯌꯥꯝ ꯌꯦꯡꯅꯤꯡꯉꯤ꯫ ꯀꯅꯥꯅ ꯈꯪꯕꯅꯣ, ꯉꯁꯤꯅ ꯑꯩꯒꯤ ꯑꯔꯣꯏꯕ ꯑꯣꯏꯈꯤꯕꯁꯨ꯫" "ꯅꯤꯡꯊꯤꯕꯤ꯫" "ꯑꯗꯣ ꯌꯥꯝꯕꯨꯡ, ꯑꯩ ꯌꯥꯝꯕꯨꯡꯗ ꯋꯥꯍꯪ ꯑꯃ ꯍꯪꯒꯦꯅ꯫" ꯅꯤꯡꯊꯤꯕꯤ ꯅꯤꯂꯥꯒꯤ ꯃꯀꯣꯛꯇꯨ ꯅꯨꯡꯁꯤꯅ ꯅꯥꯟꯊꯗꯨꯅ, "ꯀꯩꯅꯣ ꯅꯤꯡꯊꯤꯕꯤ, ꯅꯪꯅ ꯍꯪꯅꯤꯡꯂꯤꯕ ꯋꯥꯗꯣ ꯑꯗꯨꯃꯛ ꯍꯪꯉꯨ, ꯑꯩ ꯈꯨꯝꯒꯦ꯫" ꯅꯤꯡꯊꯤꯕꯤ ꯁꯣꯔ ꯆꯥꯎꯅ ꯆꯥꯎꯅ ꯍꯣꯟꯕ ꯍꯧꯔꯛꯂꯦ꯫ "ꯌꯥꯝꯕꯨꯡ, ꯌꯥꯝꯕꯨꯡ, ꯑꯩ ꯌꯥꯝ ꯋꯥꯔꯦ꯫ ꯑꯩꯕꯨ ꯄꯣꯊꯥꯍꯟꯕꯤꯔꯣ꯫ ꯑꯩ ꯌꯥꯝ ꯋꯥꯔꯦ, ꯌꯥꯝꯕꯨꯡ꯫ ꯑꯩ ꯌꯥꯝ ꯋꯥꯔꯦ꯫" "ꯁꯦ, ꯅꯤꯡꯊꯤꯕꯤ, ꯅꯪ ꯀꯩꯁꯨ ꯇꯧꯔꯣꯏꯌꯦ꯫" "ꯌꯥꯝꯕꯨꯡ, ꯑꯩ, ꯏꯃꯥ, ꯇꯥꯃꯣ, ꯇꯥꯃꯣꯒꯤ ꯃꯁꯛ ꯎꯕ ꯐꯪꯂꯔꯣꯏꯗ꯭ꯔꯣ? ꯌꯥꯝꯕꯨꯡ, ꯑꯩ ꯏꯃꯥꯒ ꯇꯥꯃꯣꯒꯒꯤ ꯃꯁꯛ ꯎꯕ ꯐꯪꯂꯔꯣꯏꯗ꯭ꯔꯣ, ꯌꯥꯝꯕꯨꯡ?" "ꯅꯤꯡꯊꯤꯕꯤ, ꯅꯤꯡꯊꯤꯕꯤ꯫" "ꯑꯩ ꯑꯃꯨꯛꯇꯪꯗꯤ ꯎꯅꯤꯡꯉꯦ, ꯌꯥꯝꯕꯨꯡ꯫" ꯅꯤꯡꯊꯤꯕꯤ ꯃꯤꯠꯀꯤ ꯄꯤꯗꯨ ꯂꯦꯞꯇ꯭ꯔꯦ, ꯇꯞ ꯇꯞ ꯇꯥꯗꯨꯅ ꯂꯩꯔꯦ꯫ ꯉꯥꯏꯍꯥꯛꯀꯤ ꯃꯇꯨꯡ ꯌꯨꯝ ꯌꯧꯔꯗꯨꯅ ꯒꯥꯔꯤꯗꯨ ꯈꯥꯝꯕꯒ ꯅꯤꯜꯂ ꯈꯪꯂꯥꯎ ꯂꯥꯎꯔꯛꯏ, "ꯅꯤꯡꯊꯤꯕꯤ, ꯁꯦ, ꯃꯤꯠ ꯄꯥꯡꯉꯣ꯫ ꯅꯪ ꯋꯥ ꯉꯥꯡꯉꯣ ꯅꯤꯡꯊꯤꯕꯤ꯫ ꯁꯦ, ꯌꯨꯝ ꯌꯧꯔꯦ꯫ ꯅꯪ ꯋꯥ ꯉꯥꯡꯉꯣ꯫ ꯁꯦ, ꯅꯪ ꯇꯨꯃꯤꯟꯅ ꯂꯩꯒꯅꯨ꯫ ꯁꯦꯕ, ꯅꯪ ꯋꯥ ꯉꯥꯡꯉꯣ ꯅꯤꯡꯊꯤꯕꯤ꯫ ꯑꯩ ꯏꯊꯟꯇ ꯊꯅꯝꯂꯒ ꯅꯪꯅ ꯆꯠꯂꯤꯕꯁꯦ ꯀꯗꯥꯏꯗꯅꯣ? ꯑꯩꯕꯨꯁꯨ ꯄꯨꯗꯨꯅ ꯆꯠꯂꯣ꯫ ꯁꯦ, ꯅꯪ ꯋꯥ ꯉꯥꯡꯉꯣ꯫" ꯂꯥꯏꯖꯥꯁꯨ ꯆꯪꯁꯤꯟꯗꯨꯅ, "ꯕꯤ, ꯅꯪ ꯀꯩꯗꯧꯔꯒꯦ? ꯅꯪ ꯑꯩꯈꯣꯏꯕꯨ ꯊꯥꯗꯣꯛꯇꯨꯅ ꯆꯠꯂꯕꯣ? ꯅꯪꯅ ꯍꯥꯏꯅꯤꯡꯕ ꯀꯌꯥꯗꯤ ꯂꯣꯏꯅ ꯍꯥꯏꯔꯝꯂꯒ ꯑꯩꯈꯣꯏꯅ ꯍꯥꯏꯅꯤꯡꯕ ꯑꯃꯠꯇꯗꯤ ꯇꯥꯗꯅ ꯅꯪꯅ ꯆꯠꯂꯤꯕ ꯀꯔꯤꯒꯤꯅꯣ?" ꯂꯥꯏꯖꯥ ꯌꯨꯝꯂꯣꯝꯗ ꯑꯣꯟꯁꯤꯟꯗꯨꯅ, "ꯏꯃꯥ, ꯇꯥꯃꯣ, ꯅꯤꯡꯊꯤꯕꯤꯁꯦ ꯑꯩꯅ ꯀꯧꯕ ꯈꯨꯝꯗ꯭ꯔꯦ꯫ ꯏꯃꯥ, ꯅꯤꯡꯊꯤꯕꯤꯁꯦ ꯑꯩꯅ ꯀꯧꯕ ꯈꯨꯝꯗ꯭ꯔꯦ, ꯏꯃꯥ꯫ ꯇꯥꯃꯣ, ꯂꯥꯛꯑꯣ, ꯅꯤꯡꯊꯤꯕꯤꯁꯦ ꯑꯩꯅ ꯀꯧꯕ ꯈꯨꯝꯗ꯭ꯔꯦ꯫" ꯊꯣꯡꯒꯥꯜꯗ ꯂꯥꯎꯕꯗꯨ ꯇꯥꯔꯗꯨꯅ ꯔꯥꯁꯤꯒ ꯕꯁꯟꯇꯒꯁꯨ ꯊꯣꯡꯒꯥꯜꯂꯣꯝꯗ ꯊꯣꯔꯛꯂꯝꯃꯤ꯫ "ꯀꯔꯤ? ꯑꯩꯒꯤ ꯏꯆꯥ ꯂꯥꯛꯑꯦ ꯍꯥꯏꯕ? ꯂꯥꯏꯖꯥ, ꯏꯃꯥ ꯂꯥꯛꯑꯦ, ꯏꯃꯥ ꯂꯥꯛꯑꯦ!" ꯔꯥꯁꯤ ꯃꯈꯨꯠꯇ ꯆꯦ ꯑꯃ ꯄꯥꯏꯔꯒ ꯃꯩꯈꯦꯠ ꯑꯃꯒ ꯄꯨꯗꯨꯅ ꯊꯣꯡꯒꯥꯜꯗ ꯊꯣꯔꯛꯂꯝꯃꯤ꯫ ꯔꯥꯁꯤꯁꯨ ꯃꯈꯣꯏꯒꯤ ꯃꯐꯝꯗꯨ ꯌꯧꯔꯗꯨꯅ, "ꯀꯗꯥꯏ? ꯑꯩꯒꯤ ꯏꯆꯥꯗꯤ ꯀꯗꯥꯏ?" ꯂꯥꯏꯖꯥ ꯈꯨꯝꯗꯦ꯫ ꯔꯥꯁꯤ ꯑꯃꯨꯛꯀꯁꯨ ꯍꯪꯂꯛꯏ, "ꯀꯗꯥꯏꯅꯣ ꯂꯥꯏꯖꯥ? ꯅꯪꯒꯤ ꯃꯔꯨꯞꯄꯨ ꯀꯗꯥꯏꯅꯣ?" ꯂꯥꯏꯖꯥ ꯀꯞꯇꯨꯅ ꯃꯈꯨꯠꯇꯨ ꯊꯤꯜꯂꯒ, "ꯏꯃꯥ, ꯕꯤꯁꯦ ꯑꯩꯈꯣꯏ ꯄꯨꯝꯅꯃꯛꯄꯨ ꯊꯥꯗꯣꯛꯇꯨꯅ ꯆꯠꯈ꯭ꯔꯦ꯫" ꯋꯥꯗꯨ ꯇꯥꯕꯗ ꯕꯁꯟꯇ ꯀꯣꯛꯊꯛꯇ ꯄ꯭ꯔꯖ ꯇꯥꯕꯒꯨꯝ ꯈꯟꯈ꯭ꯔꯦ꯫ ꯔꯥꯁꯤ ꯈꯪꯂꯥꯎ ꯂꯥꯎꯔꯛꯏ, "ꯌꯥꯔꯣꯏ! ꯑꯩꯒꯤ ꯏꯆꯥꯅ ꯃꯃꯥ ꯑꯩꯕꯨ ꯊꯥꯗꯣꯛꯇꯨꯅ ꯆꯠꯄ ꯌꯥꯔꯣꯏꯌꯦ!" ꯔꯥꯁꯤ ꯆꯪꯁꯤꯟꯗꯨꯅ ꯊꯋꯥꯏ ꯌꯥꯎꯗ꯭ꯔꯕ ꯃꯆꯥꯒꯤ ꯍꯛꯆꯥꯡꯗꯨ ꯅꯣꯝꯗꯨꯅ, "ꯏꯕꯦꯝꯃ, ꯁꯦ, ꯍꯧꯒꯠꯂꯣ꯫ ꯅꯪ ꯏꯃꯥꯕꯨ ꯀꯧꯔꯔꯣꯏꯗ꯭ꯔꯣ? ꯁꯦ, ꯍꯧꯒꯠꯂꯣ꯫ ꯃꯤꯠ ꯄꯥꯡꯉꯣ꯫ ꯏꯆꯥꯅ ꯂꯥꯛꯀꯦ ꯍꯥꯏꯕꯗꯣ ꯑꯁꯨꯝꯅꯔꯣ? ꯁꯦ, ꯃꯤꯠ ꯄꯥꯡꯉꯣ꯫ ꯃꯤꯠ ꯄꯥꯡꯉꯣ, ꯏꯃꯥꯒꯤ ꯏꯕꯦꯝꯃ, ꯃꯤꯠ ꯄꯥꯡꯉꯣ꯫ ꯅꯪꯅ ꯇꯧꯔꯤꯕ ꯃꯇꯧꯁꯤꯕꯨ ꯀꯔꯤꯅꯣ? ꯏꯃꯥꯕꯨ ꯀꯔꯤ ꯑꯣꯏꯌꯣ ꯍꯥꯏꯕꯅꯣ? ꯅꯪ ꯏꯃꯥꯕꯨ ꯊꯥꯗꯣꯛꯇꯨꯅ ꯆꯠꯈꯤꯕ ꯌꯥꯔꯣꯏꯌꯦ꯫" ꯔꯥꯁꯤ ꯃꯆꯥꯅꯨꯄꯥꯗ ꯑꯣꯟꯁꯤꯟꯗꯨꯅ, "ꯏꯕꯨꯡꯉꯣ, ꯅꯆꯟꯁꯦ ꯍꯧꯗꯣꯛꯑꯣ꯫ ꯁꯦ, ꯅꯆꯟꯁꯦ ꯍꯧꯗꯣꯛꯑꯣ꯫ ꯏꯃꯥꯒꯤ ꯏꯕꯦꯝꯃ, ꯏꯃꯥ ꯅꯪ ꯉꯥꯏꯔꯤꯌꯦ꯫ ꯁꯦ, ꯅꯪ ꯅꯃꯤꯠ ꯄꯥꯡꯉꯣ꯫ ꯏꯃꯥꯅ ꯅꯪ ꯉꯥꯏꯔꯤꯌꯦ, ꯅꯤꯡꯊꯤꯕꯤ꯫ ꯏꯃꯥꯅ ꯏꯆꯥꯕꯨ ꯉꯥꯏꯔꯤꯌꯦ꯫ ꯁꯦ, ꯃꯤꯠ ꯄꯥꯡꯉꯣ꯫ ꯍꯧꯒꯠꯂꯣ, ꯍꯧꯒꯠꯂꯣ, ꯃꯤꯠ ꯄꯥꯡꯉꯣ꯫" ꯕꯁꯟꯇꯁꯨ ꯀꯞꯇꯨꯅ ꯃꯆꯟꯒꯤ ꯃꯅꯥꯛꯇ ꯇꯞꯅ ꯆꯪꯁꯤꯟꯗꯨꯅ, "ꯕꯦꯝꯃ, ꯅꯪ ꯅꯕꯨꯡꯕꯨ ꯋꯥꯔꯧꯗꯨꯅ ꯆꯠꯂꯕꯣ? ꯁꯦ, ꯅꯆꯤꯜꯗꯨꯅ ꯅꯕꯨꯡ ꯑꯩꯕꯨ ꯋꯥꯔꯧꯗꯦ ꯍꯥꯏꯔꯝꯈꯣ꯫ ꯁꯦ, ꯃꯤꯠ ꯄꯥꯡꯉꯣ꯫" ꯑꯉꯥꯎꯕꯤꯒꯨꯝ ꯀꯞꯂꯤꯕ ꯔꯥꯁꯤꯗꯨ ꯂꯥꯏꯖꯅ ꯊꯦꯝꯖꯤꯟꯕꯤꯔꯤ꯫ ꯅꯤꯂ ꯅꯤꯡꯊꯤꯕꯤꯒꯤ ꯃꯁꯥꯗꯨ ꯍꯥꯏꯔꯞ ꯅꯣꯝꯗꯨꯅ, "ꯅꯪꯅ ꯎꯅꯤꯡꯉꯦ ꯍꯥꯏꯔꯝꯕ ꯏꯃꯥ ꯇꯥꯃꯣ ꯅꯃꯥꯡꯗ ꯂꯦꯞ ꯂꯩꯔꯦ꯫ ꯅꯪꯅ ꯇꯨꯃꯤꯟꯅ ꯂꯩꯔꯤꯕ ꯀꯔꯤꯒꯤꯅꯣ, ꯅꯤꯡꯊꯤꯕꯤ? ꯏꯃꯥꯅ ꯅꯪꯕꯨ ꯀꯧꯔꯤꯌꯦ, ꯅꯤꯡꯊꯤꯕꯤ꯫" ꯅꯤꯂ ꯍꯤꯛ ꯍꯤꯛ ꯂꯥꯎꯅ ꯌꯥꯝꯅ ꯄꯦꯟꯅ ꯀꯞꯄꯤ꯫ "ꯅꯤꯡꯊꯤꯕꯤ, ꯅꯪꯅ ꯃꯄꯣꯛꯁꯤꯒꯤ ꯏꯃꯥ ꯏꯆꯥꯕꯨꯁꯨ ꯋꯥꯔꯧꯗꯨꯅ ꯆꯠꯂꯕꯀꯣ? ꯅꯪꯅ ꯍꯪꯒꯦ ꯍꯥꯏꯔꯝꯕ ꯋꯥꯍꯪꯗꯣ, ꯋꯥꯍꯪ ꯑꯃꯗꯣ ꯑꯩ ꯉꯥꯏꯔꯤꯌꯦ, ꯅꯤꯡꯊꯤꯕꯤ꯫ ꯁꯦ, ꯍꯪꯉꯣ꯫ ꯅꯪꯒꯤ ꯋꯥꯍꯪ ꯑꯃꯗꯣ ꯍꯪꯉꯣ꯫ ꯅꯪꯒꯤ ꯋꯥꯍꯪ ꯑꯃ ꯑꯩꯅ ꯉꯥꯏꯔꯤꯌꯦ, ꯅꯤꯡꯊꯤꯕꯤ꯫ ꯑꯩꯅ ꯉꯥꯏꯔꯤꯌꯦ ꯅꯪꯒꯤ ꯋꯥꯍꯪꯗꯣ, ꯅꯤꯡꯊꯤꯕꯤ꯫ ꯁꯦ, ꯍꯧꯒꯠꯂꯣ, ꯍꯧꯒꯠꯂꯣ, ꯍꯧꯒꯠꯂꯣ꯫ ꯅꯪꯅ ꯁꯨꯝ ꯇꯨꯝꯗꯨꯅ ꯂꯩꯔꯤꯁꯦ ꯀꯩꯒꯤꯅꯣ? ꯍꯧꯒꯠꯂꯣ, ꯁꯦ, ꯍꯧꯒꯠꯂꯣ꯫ ꯋꯥꯔꯧꯗꯨꯅ ꯆꯠꯂꯤꯕ ꯂꯝꯕꯤꯗꯨꯒꯤ ꯈꯣꯡꯐꯝ ꯑꯃꯇꯪ ꯍꯜꯂꯛꯇꯨꯅ, ꯍꯜꯂꯛꯇꯨꯅ ꯏꯃꯥ ꯏꯆꯥꯕꯨ ꯋꯥꯔꯧꯗꯦ ꯍꯥꯏꯔꯝꯈꯨꯋꯣ꯫ ꯁꯦ, ꯅꯆꯤꯟꯗꯨꯅ, ꯅꯆꯤꯟꯗꯨꯅ ꯏꯃꯥ ꯏꯆꯥꯕꯨ ꯋꯥꯔꯧꯗꯦ ꯍꯥꯏꯔꯝꯈꯨꯋꯣ꯫ ꯅꯤꯡꯊꯤꯕꯤ, ꯁꯦ, ꯍꯧꯒꯠꯂꯣ, ꯍꯧꯒꯠꯂꯣ, ꯅꯤꯡꯊꯤꯕꯤ꯫" ꯕꯁꯟꯇ ꯅꯤꯂꯒꯤ ꯂꯦꯡꯖꯨꯝꯗ ꯃꯈꯨꯠꯇꯨ ꯇꯞꯅ ꯊꯝꯗꯨꯅ, "ꯅꯤꯂ, ꯌꯥꯔꯦ, ꯀꯞꯂꯅꯨ꯫ ꯑꯁꯤꯕ ꯀꯧꯕ ꯂꯥꯏꯗꯨꯅ ꯄꯨꯈ꯭ꯔꯕ ꯏꯆꯜꯁꯦ ꯑꯃꯨꯛ ꯍꯧꯗꯣꯛꯂꯒꯨꯝꯁꯦ꯫" ꯅꯤꯂ ꯕꯁꯟꯇꯗ ꯇꯇꯨ ꯇꯇꯨ ꯌꯦꯡꯗꯨꯅ, "ꯏꯕꯥꯏ, ꯃꯥꯅ ꯃꯥꯒꯤ ꯋꯥꯔꯤ ꯃꯌꯥꯝ ꯑꯃꯗꯤ ꯂꯤꯕꯤꯔꯝꯃꯦ, ꯑꯗꯨꯕꯨ ꯑꯩꯒꯤ ꯋꯥꯔꯤꯗꯤ ꯃꯥꯅ ꯇꯥꯕꯤꯗꯅ ꯆꯠꯈ꯭ꯔꯦ꯫ ꯏꯕꯥꯏ, ꯑꯩꯒꯤ ꯋꯥꯔꯤꯗꯤ ꯀꯅꯥꯗ ꯂꯤꯗꯣꯏꯅꯣ? ꯑꯩ ꯈꯪꯗ꯭ꯔꯦ, ꯏꯕꯥꯏ꯫ ꯑꯩ ꯋꯥꯔꯤꯁꯦ ꯀꯅꯥꯗ ꯂꯤꯌꯨ ꯍꯥꯏꯕꯅꯣ, ꯏꯕꯥꯏ? ꯑꯩ ꯈꯟꯐꯝ ꯈꯪꯗ꯭ꯔꯦ ꯏꯕꯥꯏ꯫" ꯅꯤꯂ ꯅꯤꯡꯊꯤꯕꯤꯒꯤ ꯃꯁꯥꯗꯨ ꯑꯃꯨꯛ ꯅꯣꯝꯗꯨꯅ, "ꯑꯩꯒꯤ ꯋꯥꯔꯤ ꯀꯅꯥꯅ ꯇꯥꯗꯣꯏꯅꯣ ꯅꯤꯡꯊꯤꯕꯤ? ꯑꯩꯒꯤ ꯋꯥꯔꯤ ꯇꯥꯕꯤꯅꯕ ꯃꯤꯗꯣ ꯅꯪ ꯍꯥꯏꯔꯝꯈꯣ꯫ ꯑꯩ ꯀꯅꯥꯗ ꯑꯩꯒꯤ ꯋꯥꯔꯤ ꯂꯤꯗꯣꯏꯅꯣ ꯅꯤꯡꯊꯤꯕꯤ? ꯑꯩꯒꯤ ꯋꯥꯔꯤ ꯇꯥꯈꯣ꯫ ꯍꯧꯒꯠꯂꯣꯁꯦ꯫ ꯍꯧꯒꯠꯂꯣ꯫ ꯑꯩꯒꯤ ꯋꯥꯔꯤ ꯇꯥꯗꯅ ꯅꯪ ꯆꯠꯈꯤꯕ ꯌꯥꯔꯣꯏ ꯅꯤꯡꯊꯤꯕꯤ꯫" ꯕꯁꯟꯇꯁꯨ ꯑꯣꯏꯔꯔꯣꯏ ꯈꯪꯂꯗꯨꯅ ꯅꯤꯂꯅ ꯀꯞꯂꯤꯕꯗꯨ ꯊꯦꯝꯂꯨꯗ꯭ꯔꯦ꯫ ꯀꯞꯆꯔꯁꯅꯨ ꯃꯇꯥꯒꯨꯝ ꯇꯨꯃꯤꯟꯅ ꯂꯩꯔꯤ꯫ ꯑꯗꯨꯕꯨ ꯊꯃꯣꯏꯗꯗꯤ ꯀꯞꯂꯤ, ꯃꯆꯜꯒꯤ ꯅꯨꯡꯁꯤ ꯃꯩꯅ ꯆꯥꯛꯂꯔꯕ ꯊꯃꯣꯏꯗ꯫ ꯑꯁꯨꯝꯅ ꯅꯤꯡꯊꯤꯕꯤꯒꯤ ꯃꯊꯧ ꯃꯉꯝꯁꯨ ꯂꯣꯏꯈ꯭ꯔꯦ꯫ ꯄꯦꯟꯗꯕ ꯀꯌꯥꯅ ꯐꯨꯟꯒꯠꯂꯕ, ꯋꯥꯔꯧꯔꯕ ꯊꯃꯣꯏ ꯄꯨꯗꯨꯅ ꯆꯠꯈ꯭ꯔꯦ ꯃꯍꯥꯛꯁꯨ ꯄꯨꯟꯁꯤꯒꯤ ꯂꯥꯞꯅ꯫ ꯊꯥ ꯑꯃꯒꯤ ꯃꯇꯨꯡꯅꯤ꯫ ꯃꯦꯝꯃ ꯃꯆꯥꯒꯤ ꯀꯥꯗ ꯆꯪꯂꯛꯄꯗ ꯃꯆꯥꯅꯨꯄꯥ ꯅꯤꯂ ꯂꯩꯔꯝꯗꯕꯗꯨꯗ ꯀꯗꯥꯏꯗ ꯆꯠꯈ꯭ꯔꯕꯅꯣ ꯈꯟꯗꯨꯅ ꯌꯦꯡꯕꯗ ꯐꯃꯨꯡꯗ ꯆꯦ ꯑꯃ ꯂꯩꯔꯝꯕꯗꯨꯗ ꯆꯪꯁꯤꯟꯗꯨꯅ ꯂꯧꯈꯠꯂꯒ ꯌꯦꯡꯉꯤ꯫ ꯆꯦ ꯑꯗꯨ ꯆꯤꯊꯤ ꯑꯣꯏꯔꯝꯃꯤ꯫ ꯃꯦꯝꯃ ꯆꯤꯊꯤꯗꯨ ꯇꯞꯅ ꯄꯥꯏ꯫ "ꯏꯃꯥ, ꯅꯆꯥꯅ ꯏꯃꯥꯕꯨ ꯈꯨꯔꯨꯝꯖꯔꯤ꯫ ꯍꯟꯗꯛ ꯃꯄꯣꯛꯁꯤꯒꯤꯗꯤ ꯅꯆꯥꯕꯨ ꯉꯥꯛꯄꯤꯌꯨ꯫ ꯏꯃꯥ, ꯅꯃꯧ ꯂꯩꯇ꯭ꯔꯕ ꯌꯨꯝꯗꯨꯗ ꯅꯆꯥꯁꯨ ꯃꯤꯀꯨꯞ ꯑꯃꯠꯇ ꯂꯩꯊꯅꯤꯡꯕ ꯄꯣꯛꯇ꯭ꯔꯦ꯫ ꯅꯆꯥꯕꯨ ꯉꯥꯛꯄꯤꯌꯨ꯫ ꯍꯟꯗꯛ ꯃꯄꯣꯛꯁꯤꯒꯤꯗꯤ ꯏꯃꯥꯒꯤ ꯂꯃꯟ ꯁꯤꯡꯉꯝꯗ꯭ꯔꯦ꯫ ꯀꯔꯤꯒꯨꯝꯕ ꯃꯊꯪꯒꯤ ꯃꯄꯣꯛ ꯍꯥꯏꯗꯨꯅ ꯂꯩꯔꯝꯕ ꯊꯣꯛꯂꯗꯤ ꯏꯃꯥꯒꯤ ꯂꯃꯟ ꯁꯤꯡꯖꯒꯦ꯫ ꯑꯗꯨꯕꯨ ꯅꯆꯥ ꯏꯃꯥꯗꯗꯤ ꯋꯥꯔꯧꯗꯦ꯫ ꯅꯍꯥꯛꯀꯤ ꯅꯆꯥ ꯅꯤꯂ꯫" ꯆꯤꯊꯤꯗꯨ ꯄꯥꯕ ꯂꯣꯏꯕꯒ ꯃꯦꯝꯃ ꯃꯃꯤꯠꯇꯒꯤ ꯃꯄꯤꯗꯨ ꯇꯞꯅ ꯁꯤꯟꯊꯗꯨꯅ ꯅꯤꯡꯉꯝꯗꯅ ꯁꯣꯜꯂꯛꯏ꯫ "ꯑꯣ, ꯏꯃꯥꯒꯤ ꯏꯕꯨꯡꯉꯣ, ꯅꯪꯁꯨ ꯏꯃꯥꯕꯨ ꯋꯥꯔꯧꯗꯨꯅ ꯆꯠꯂꯕꯀꯣ? ꯏꯃꯥꯅ ꯂꯪꯖꯔꯨꯕ ꯏꯄꯥꯞꯀꯤ ꯆꯩꯅꯥ ꯏꯆꯥꯗ ꯑꯣꯏꯅ ꯐꯪꯂꯦ꯫ ꯏꯃꯥ ꯌꯥꯝꯅ ꯂꯥꯟꯈ꯭ꯔꯦ ꯏꯕꯨꯡꯉꯣ꯫ ꯅꯪ ꯅꯃꯥ ꯑꯩꯕꯨ ꯄꯨꯟꯁꯤꯒꯤ ꯉꯥꯛꯄꯤꯕ ꯉꯝꯗꯕ ꯑꯣꯏꯌꯨꯀꯣ ꯊꯣꯏꯕ꯫ ꯏꯆꯥꯅ ꯁꯤꯡꯉꯝꯗ꯭ꯔꯦ ꯍꯥꯏꯕ ꯏꯃꯥꯒꯤ ꯂꯃꯟꯁꯦ ꯏꯆꯥꯅ ꯁꯤꯡꯒꯗꯕ ꯑꯣꯏꯔꯝꯗ꯭ꯔꯦ꯫ ꯅꯃꯥ ꯑꯩꯅ ꯁꯤꯡꯒꯗꯕ ꯑꯣꯏꯔꯝꯃꯦ꯫ ꯏꯃꯥ, ꯏꯆꯥꯒꯤ ꯂꯃꯟ ꯁꯤꯡꯍꯧꯗ꯭ꯔꯦ ꯊꯣꯏꯕ꯫ ꯏꯃꯥ, ꯏꯆꯥꯒꯤ ꯂꯃꯟ ꯁꯤꯡꯍꯧꯗ꯭ꯔꯦ꯫" ꯑꯁꯤꯕ ꯀꯧꯕ ꯂꯥꯏꯗꯨꯅ ꯄꯨꯈ꯭ꯔꯕꯗ ꯃꯨꯟꯗꯨꯅ ꯀꯅꯥꯗꯕꯨ ꯋꯥꯀꯠꯂꯨꯅꯤ? ꯄꯦꯟꯗꯦ ꯍꯥꯏꯕ ꯅꯠꯇꯅ, ꯅꯤꯡꯉꯝꯗꯦ ꯁꯣꯟꯕ ꯅꯠꯇꯅ꯫ ꯑꯗꯨꯕꯨ ꯋꯥꯔꯧꯏ ꯉꯁꯤꯗꯤ ꯑꯁꯤꯕ ꯀꯧꯕ ꯅꯍꯥꯛꯇꯁꯨ ꯊꯝꯕꯤꯔꯝꯂꯤꯕ ꯀꯔꯤꯒꯤ ꯄꯦꯟꯗꯕ ꯃꯩꯆꯥꯛ ꯑꯃꯗꯤ ꯊꯃꯣꯏꯒꯤ ꯀꯥꯆꯤꯟꯗ ꯃꯄꯣꯛ ꯈꯨꯗꯤꯡ, ꯈꯣꯡꯊꯥꯡ ꯈꯨꯗꯤꯡ ꯂꯥꯏꯃꯟ ꯑꯣꯏꯅꯕ ꯆꯨꯕꯤꯔꯝꯂꯤꯕ ꯂꯥꯏꯃꯟ ꯃꯩꯆꯥꯛꯁꯦ ꯑꯣꯟꯈ꯭ꯔꯕꯗ ꯇꯥꯡꯒꯣꯏ꯫ ꯃꯤꯀꯨꯞꯇꯨꯗ ꯂꯥꯛꯆꯒꯦ ꯅꯅꯥꯛꯇ, ꯈꯥꯅꯨꯡ ꯂꯩꯀꯣꯜꯋꯣ ꯅꯨꯡꯁꯤꯕꯤ꯫